ꯃꯅꯤꯄꯨꯔꯒꯤ ꯇꯝꯊꯤꯕ ꯊꯧꯗꯣꯛꯁꯤꯡ ꯁꯨꯄ꯭ꯔꯤꯝ ꯀꯣꯔꯠꯀꯤ ꯃꯈꯥꯗ SIT ꯁꯦꯝꯂꯒ ꯊꯤꯖꯤꯟꯍꯟꯕ ꯄꯥꯝꯂꯤ꯫ ꯃꯅꯤꯄꯨꯔꯗ ꯊꯣꯛꯂꯤꯕ ꯏꯔꯥꯡꯒ ꯃꯔꯤ ꯂꯩꯅꯕ ꯊꯧꯗꯣꯛꯁꯤꯡ ꯑꯃꯗꯤ ꯁꯦꯀ꯭ꯌꯨꯔꯤꯇꯤ ꯐꯣꯔꯁꯀꯤ ꯊꯧꯗꯥꯡꯒꯤ ꯃꯇꯥꯡꯗ ꯁꯨꯄ꯭ꯔꯤꯝ ꯀꯣꯔꯠꯅ ꯌꯦꯡꯁꯤꯟꯕ ꯁ꯭ꯄꯦꯁꯤꯑꯦꯜ ꯏꯟꯚꯦꯁꯇꯤꯒꯦꯁꯟ ꯇꯤꯝ, SIT ꯑꯃ ꯂꯤꯡꯈꯠꯂꯒ ꯊꯤꯖꯤꯟꯍꯟꯅꯅꯕ ꯋꯥꯐꯝ ꯃꯁꯛ ꯅꯥꯏꯕ ꯃꯤꯑꯣꯏ ꯃꯌꯥꯝꯒꯤ ꯑꯣꯏꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯊꯝꯂꯛꯂꯤ꯫ ꯍꯧꯈꯤꯕ ꯆꯍꯤ ꯏꯪ 2023ꯒꯤ ꯃꯦ 3ꯗ ꯆꯨꯔꯆꯥꯟꯄꯨꯔꯗꯒꯤ ꯍꯧꯔꯛꯂꯒ ꯑꯇꯩ ꯃꯐꯝꯁꯤꯡꯗ ꯁꯟꯗꯣꯔꯛꯈꯤꯕ ꯏꯔꯥꯡꯗ ꯍꯧꯖꯤꯛ ꯐꯥꯎꯕꯗ ꯃꯤ 260 ꯔꯣꯝ ꯁꯤꯔꯒ 30 ꯔꯣꯝ ꯍꯦꯟꯅ ꯃꯐꯝ ꯈꯪꯗꯅ ꯂꯩꯔꯤ꯫ ꯌꯨꯝ ꯂꯤꯁꯤꯡ ꯂꯤꯁꯤꯡꯗ ꯃꯩ ꯊꯥꯈꯤꯕ ꯑꯃꯗꯤ ꯊꯨꯒꯥꯏꯈꯤꯕꯒ ꯃꯤ 60,000 ꯍꯦꯟꯅ ꯃꯌꯨꯝꯗ ꯂꯩꯕ ꯐꯪꯗꯅ ꯔꯤꯂꯤꯐ ꯀꯦꯝꯞꯁꯤꯡ ꯑꯃꯗꯤ ꯂꯩꯉꯥꯛꯅ ꯁꯥꯕ ꯃꯇꯝ ꯈꯔꯒꯤ ꯁꯪꯁꯤꯡꯗ ꯂꯩꯅꯔꯤ꯫ ꯑꯗꯨꯝ ꯑꯣꯏꯅꯃꯛ, ꯃꯤ ꯈꯔꯗꯤ ꯃꯌꯨꯝꯗ ꯍꯟꯖꯤꯟꯅꯕ ꯌꯥꯎꯈ꯭ꯔꯦ꯫ ꯍꯥꯟꯅ ꯁꯨꯄ꯭ꯔꯤꯝ ꯀꯣꯔꯠꯀꯤ ꯖꯖ ꯑꯣꯏꯔꯝꯕ ꯀꯔꯤꯌꯥꯟ ꯖꯣꯁꯦꯐꯅ ꯂꯨꯆꯤꯡꯕ Independent People's Tribunal on the Ongoing Ethnic Conflict in Manipurꯅ recommend ꯇꯧꯕ ꯑꯗꯨꯗ ꯑꯃꯒ ꯑꯃꯒ ꯅꯨꯡꯁꯤꯅꯗꯅꯕ ꯑꯃꯗꯤ ꯑꯃꯒ ꯑꯃꯒ ꯍꯦꯟꯅ ꯁꯥꯎꯅꯅꯕ ꯑꯔꯥꯟꯕ ꯋꯥꯐꯝꯁꯤꯡ ꯁꯟꯗꯣꯛꯄꯗꯒꯤ ꯍꯤꯡꯁꯥꯒꯤ ꯊꯕꯛꯁꯤꯡ ꯍꯦꯟꯅ ꯆꯠꯊꯅꯅꯕ ꯍꯣꯠꯅꯈꯤꯕꯁꯤꯡ ꯂꯣꯒꯤ ꯑꯣꯏꯕ ꯊꯕꯛ ꯂꯧꯈꯠꯅꯕ ꯋꯥꯐꯝ ꯌꯥꯎꯕꯗ ꯅꯠꯇꯅ, ꯑꯁꯤꯒꯨꯝꯕ ꯐꯤꯕꯝꯁꯤꯡ ꯑꯁꯤ ꯊꯤꯡꯅꯕ ꯁꯛꯇꯤ ꯁꯤꯖꯤꯟꯅꯈꯤꯕ ꯑꯣꯊꯣꯔꯤꯇꯤꯒꯤ ꯃꯊꯛꯇꯁꯨ ꯑꯦꯛꯁꯟ ꯂꯧꯈꯠꯅꯕ ꯔꯤꯀꯃꯦꯟ ꯇꯧꯕ ꯌꯥꯎꯔꯤ꯫ ꯔꯤꯀꯃꯦꯟꯗꯦꯁꯟꯁꯤꯡ ꯑꯗꯨ ꯑꯃꯗꯤ ꯑꯦꯛꯁꯄꯔꯠꯁꯤꯡꯒꯤ ꯀꯥꯡꯕꯨꯅ ꯏꯔꯥꯡꯅ ꯁꯣꯛꯍꯜꯂꯕ ꯃꯅꯤꯄꯨꯔꯗ ꯆꯠꯇꯨꯅ ꯕꯤꯁꯅꯨꯄꯨꯔ, ꯆꯨꯔꯆꯥꯟꯄꯨꯔ, ꯏꯝꯐꯥꯜ ꯏꯁ, ꯏꯝꯐꯥꯜ ꯋꯦꯁ, ꯀꯛꯆꯤꯡ, ꯀꯥꯡꯄꯣꯛꯄꯤ, ꯁꯦꯅꯥꯄꯇꯤꯅꯆꯤꯡꯕ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯆꯠꯇꯨꯅ ꯑꯃꯗꯤ ꯗꯤꯜꯂꯤꯗ ꯃꯤꯐꯝ ꯄꯥꯡꯊꯣꯛꯇꯨꯅ ꯇꯣꯉꯥꯟ ꯇꯣꯉꯥꯟꯕ ꯁ꯭ꯇꯦꯛꯍꯣꯜꯗꯔꯁꯤꯡꯒꯤ ꯋꯥꯔꯣꯜꯁꯤꯡ ꯇꯥꯔꯕ ꯃꯇꯨꯡꯗ ꯄꯨꯊꯣꯛꯈꯤꯕ ꯔꯤꯄꯣꯔꯠ ꯑꯃꯗ ꯔꯤꯀꯃꯦꯟꯗꯦꯁꯟꯁꯤꯡ ꯑꯗꯨ ꯊꯝꯈꯤꯕꯅꯤ꯫ ꯚꯔꯆꯨꯑꯦꯜ ꯑꯣꯏꯅ ꯖꯨꯔꯤ ꯃꯦꯝꯕꯔꯁꯤꯡꯅ ꯊꯝꯂꯛꯈꯤꯕ ꯋꯥꯔꯣꯜꯁꯤꯡꯁꯨ ꯇꯥꯈꯤꯕꯗ ꯅꯠꯇꯅ, ꯇꯤꯝ ꯑꯗꯨꯒꯤ ꯃꯦꯝꯕꯔꯁꯤꯡꯅ ꯃꯅꯤꯄꯨꯔꯗ ꯍꯥꯡꯗꯣꯛꯈꯤꯕ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯠꯇꯨꯅ ꯃꯗꯨꯗ ꯂꯩꯔꯤꯕ ꯏꯔꯥꯡꯗ ꯍꯤꯡꯍꯧꯔꯕ ꯅꯨꯄꯤ ꯑꯉꯥꯡ ꯑꯃꯗꯤ ꯑꯍꯜ ꯑꯣꯏꯔꯕꯁꯤꯡ ꯌꯥꯎꯅ ꯃꯅꯤꯄꯨꯔꯒꯤ ꯏꯔꯥꯡ ꯑꯗꯨꯗ ꯍꯤꯡꯍꯧꯔꯒ ꯃꯌꯨꯝꯗ ꯂꯩꯕ ꯐꯪꯗ꯭ꯔꯕꯁꯤꯡꯒꯤ ꯋꯥꯔꯣꯜꯁꯤꯡꯁꯨ ꯇꯥꯈꯤ꯫ ꯏꯔꯥꯡ ꯑꯗꯨꯗ ꯍꯤꯡꯍꯧꯔꯕ ꯑꯃꯗꯤ ꯑꯋꯥꯕ ꯃꯥꯌꯣꯛꯅꯗꯨꯅ ꯂꯩꯔꯕ ꯇꯣꯉꯥꯟ ꯇꯣꯉꯥꯟꯕ ꯀꯝꯃꯨꯅꯤꯇꯤꯁꯤꯡꯒꯤ ꯃꯤꯑꯣꯏꯁꯤꯡ, ꯑꯋꯥꯕ ꯇꯥꯔꯕ ꯃꯤꯑꯣꯏꯁꯤꯡꯗ ꯃꯇꯦꯡ ꯄꯥꯡꯂꯤꯕ ꯑꯣꯔꯒꯅꯥꯏꯖꯦꯁꯟꯁꯤꯡ, ꯇꯣꯉꯥꯟ ꯇꯣꯉꯥꯟꯕ ꯀꯝꯃꯨꯅꯤꯇꯤꯁꯤꯡꯒꯤ ꯃꯍꯨꯠ ꯁꯤꯜꯂꯤꯕ ꯑꯣꯔꯒꯅꯥꯏꯖꯦꯁꯟꯁꯤꯡꯒꯤ ꯋꯥꯔꯣꯜꯁꯤꯡ ꯇ꯭ꯔꯤꯕ꯭ꯌꯨꯅꯦꯜ ꯑꯗꯨꯅ ꯇꯥꯈꯤ꯫ ꯒꯣꯚꯔꯟꯃꯦꯟꯠꯀꯤ ꯇꯣꯉꯥꯟ ꯇꯣꯉꯥꯟꯕ ꯐꯪꯁꯅꯔꯤꯁꯤꯡ ꯑꯃꯁꯨꯡ ꯁꯦꯀ꯭ꯌꯨꯔꯤꯇꯤ ꯐꯣꯔꯁꯁꯤꯡꯒꯤ ꯑꯣꯐꯤꯁꯤꯌꯦꯜꯁꯤꯡꯒꯁꯨ ꯎꯅꯈꯤ꯫ ꯇ꯭ꯔꯤꯕ꯭ꯌꯨꯅꯦꯜ ꯑꯗꯨꯒꯤ ꯔꯤꯄꯣꯔꯠꯀ ꯃꯔꯤ ꯂꯩꯅꯅ ꯊꯥꯗꯣꯔꯛꯄ ꯆꯦꯔꯣꯜ ꯑꯃꯅ ꯃꯅꯤꯄꯨꯔꯒꯤ ꯏꯔꯥꯡ ꯑꯗꯨꯅ ꯃꯔꯝ ꯑꯣꯏꯗꯨꯅ ꯊꯣꯛꯂꯛꯂꯤꯕ ꯏꯔꯥꯡ ꯃꯅꯤꯄꯨꯔꯗꯒꯤ ꯌꯥꯎꯗꯅ ꯑꯇꯣꯞꯄ ꯁ꯭ꯇꯦꯠꯁꯤꯡꯗꯒꯤ ꯂꯧꯈꯠꯄ ꯁꯤꯅꯤꯌꯔ ꯏꯟꯗꯤꯄꯦꯟꯗꯦꯟꯁ ꯑꯣꯐꯤꯁꯥꯔꯁꯤꯡꯒꯤ ꯑꯣꯏꯕ SIT ꯑꯃ ꯁꯨꯄ꯭ꯔꯤꯝ ꯀꯣꯔꯠꯀꯤ ꯃꯤꯠꯌꯦꯡ ꯃꯈꯥꯗ ꯁꯦꯝꯂꯒ ꯊꯤꯖꯤꯟꯅꯅꯕ ꯔꯤꯄꯣꯔꯠ ꯑꯗꯨꯗ ꯔꯤꯀꯃꯦꯟ ꯇꯧꯔꯤ꯫ ꯁꯨꯄ꯭ꯔꯤꯝ ꯀꯣꯔꯠꯅ SIT ꯑꯗꯨꯒꯤ ꯊꯕꯛꯁꯤꯡ ꯀꯨꯞꯅ ꯌꯦꯡꯁꯤꯟꯒꯗꯕꯅꯤ ꯑꯃꯗꯤ ꯊꯥ ꯈꯨꯗꯤꯡꯒꯤ ꯔꯤꯄꯣꯔꯠ ꯊꯥꯒꯠꯀꯗꯕꯅꯤ ꯍꯥꯏꯕ ꯋꯥꯐꯝꯁꯨ ꯊꯝꯈꯤ꯫ ꯑꯥꯔꯝ ꯐꯣꯔꯁꯁꯤꯡ ꯑꯃꯗꯤ ꯑꯇꯩ ꯁꯦꯀ꯭ꯌꯨꯔꯤꯇꯤ ꯐꯣꯔꯁꯁꯤꯡꯅ ꯏꯔꯥꯡ ꯑꯁꯤꯗ ꯂꯧꯔꯤꯕ ꯊꯧꯗꯥꯡꯒꯤ ꯃꯇꯥꯡꯗ ꯁꯨꯄ꯭ꯔꯤꯝ ꯀꯣꯔꯠꯅ ꯌꯦꯡꯁꯤꯟꯒꯗꯕ SIT ꯑꯗꯨꯅ ꯊꯤꯒꯠꯀꯗꯕꯅꯤ ꯍꯥꯏꯅ ꯔꯤꯀꯃꯦꯟ ꯇꯧꯔꯗꯨꯅ, ꯁꯦꯀ꯭ꯌꯨꯔꯤꯇꯤ ꯐꯣꯔꯁꯅ ꯗꯥꯏꯔꯦꯛ ꯑꯣꯏꯅ ꯌꯥꯎꯗꯨꯅ ꯅꯠꯇ꯭ꯔꯒ ꯇꯧꯐꯝ ꯊꯣꯛꯄ ꯊꯕꯛꯁꯤꯡ ꯇꯧꯗꯨꯅ ꯂꯩꯗꯨꯅ ꯂꯣ ꯊꯨꯒꯥꯏꯕꯒ ꯃꯔꯤ ꯂꯩꯅꯅ ꯗꯤꯄꯥꯔꯠꯃꯦꯟꯇꯦꯜ ꯏꯟꯀ꯭ꯋꯥꯔꯤ ꯆꯠꯊꯒꯗꯕꯅꯤ ꯑꯃꯗꯤ ꯀ꯭ꯔꯤꯃꯤꯅꯦꯜꯒꯤ ꯑꯣꯏꯕ ꯊꯕꯛꯁꯤꯡ ꯂꯧꯈꯠꯀꯗꯕꯅꯤ ꯍꯥꯏꯅꯁꯨ ꯔꯤꯄꯣꯔꯠ ꯑꯗꯨꯅ ꯔꯤꯀꯃꯦꯟ ꯇꯧꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯁꯨ ꯁꯥꯡꯗꯣꯛꯄꯒꯤ ꯋꯥꯐꯝ ꯑꯊꯨꯕ ꯃꯇꯝꯗ ꯂꯥꯎꯊꯣꯛꯂꯕ ꯌꯥꯔꯤ꯫ ꯀꯨꯀꯤꯁꯤꯡꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯀꯨꯀꯤ ꯚꯣꯂꯟꯇꯤꯌꯔꯁꯤꯡꯅ ꯁꯁꯄꯦꯟꯁꯟ ꯑꯣꯐ ꯑꯣꯄꯔꯦꯁꯟ ꯁꯨ ꯁꯥꯡꯗꯣꯛꯄꯒꯤ ꯋꯥꯐꯝ ꯌꯥꯅꯤꯡꯗꯕ ꯂꯩꯕ ꯃꯔꯛꯇ ꯒꯣꯚꯔꯟꯃꯦꯟꯠ ꯑꯣꯐ ꯏꯟꯗꯤꯌꯥꯅ ꯃꯇꯝ ꯑꯃꯠꯇ ꯍꯦꯛꯇ ꯁꯨ ꯁꯥꯡꯗꯣꯛꯄꯒꯤ ꯋꯥꯐꯝ ꯂꯥꯎꯊꯣꯛꯂꯕ ꯌꯥꯔꯤ꯫ ꯊꯥꯖꯕ ꯌꯥꯕ ꯄꯥꯎꯒꯤ ꯂꯤꯈꯨꯟꯁꯤꯡꯅ ꯐꯣꯡꯗꯣꯔꯛꯄꯒꯤ ꯃꯇꯨꯡ ꯏꯟꯅ, ꯒꯣꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯒ ꯁꯨꯗ ꯂꯩꯔꯤꯕ ꯀꯨꯀꯤ ꯑꯥꯔꯝ ꯒ꯭ꯔꯨꯞꯁꯤꯡꯒꯤ ꯃꯤꯍꯨꯠꯁꯤꯡꯒ ꯍꯟꯅ ꯍꯟꯅ ꯋꯥꯔꯤ ꯁꯥꯟꯅꯕꯗ ꯁꯨ ꯑꯦꯛꯁꯇꯦꯟꯁꯟ ꯇꯧꯕꯗ ꯌꯥꯅꯔꯦ꯫ ꯁꯨꯒꯤ ꯒ꯭ꯔꯥꯎꯟ ꯔꯨꯜꯁꯤꯡ ꯁꯦꯝꯗꯣꯛꯄ, ꯂꯣꯏꯅꯅ ꯁꯨ ꯗꯤꯖꯤꯒꯅꯦꯇꯦꯗ ꯀꯦꯝꯞꯁꯤꯡ ꯍꯥꯡꯗꯣꯛꯄ ꯑꯃꯗꯤ ꯃꯩꯇꯩꯁꯤꯡꯗ ꯇꯥꯔꯒꯦꯠ ꯇꯧꯕ ꯁꯨꯒꯤ ꯗꯤꯖꯤꯒꯅꯦꯇꯦꯗ ꯀꯦꯝꯞ ꯂꯥꯞꯅ ꯍꯣꯡꯗꯣꯛꯄꯒ ꯃꯔꯤ ꯂꯩꯅꯅ ꯅꯦꯁꯅꯦꯜ ꯍꯥꯏꯋꯦꯁꯤꯡꯒ ꯅꯛꯅꯕ ꯃꯐꯝꯗ ꯂꯩꯕ ꯗꯤꯖꯤꯒꯅꯦꯇꯦꯗ ꯀꯦꯝꯞꯁꯤꯡꯁꯨ ꯍꯣꯡꯗꯣꯛꯄꯒꯤ ꯋꯥꯐꯝ ꯑꯌꯥꯝꯕ ꯌꯥꯅꯕꯒꯤ ꯊꯥꯛꯇ ꯂꯩꯔꯦ ꯍꯥꯏꯔꯤ꯫ ꯊꯥꯖꯕ ꯌꯥꯕ ꯄꯥꯎꯒꯤ ꯂꯤꯈꯨꯟꯁꯤꯡ ꯑꯁꯤꯅ ꯃꯈꯥ ꯇꯥꯅ ꯍꯥꯏ, ꯁꯨꯗ ꯌꯥꯎꯔꯤꯕ ꯀꯨꯀꯤ ꯑꯥꯔꯝ ꯒ꯭ꯔꯨꯞꯁꯤꯡꯒꯤ ꯀꯦꯗꯔꯁꯤꯡ ꯕꯥꯏꯑꯣꯃꯦꯇ꯭ꯔꯤꯛ ꯂꯧꯕꯒ ꯂꯣꯏꯅꯅ ꯀꯗꯥꯏꯗ ꯀꯔꯝꯕ ꯃꯑꯣꯡꯗ ꯈꯨꯠꯂꯥꯏꯁꯤꯡ ꯊꯝꯒꯗꯒꯦ ꯍꯥꯏꯕꯒꯤ ꯃꯇꯥꯡꯗ ꯌꯥꯅꯕ ꯋꯥꯐꯝ ꯂꯩꯔꯤ꯫ ꯁꯨ ꯑꯦꯛꯁꯇꯦꯟꯁꯟ ꯇꯧꯔꯦ ꯍꯥꯏꯅ ꯍꯦꯛ ꯂꯥꯎꯊꯣꯛꯄꯒ ꯂꯣꯏꯅꯅ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯌꯥꯔꯦ ꯍꯥꯏꯅ ꯂꯥꯎꯊꯣꯛꯂꯕ ꯌꯥꯏ꯫ ꯍꯥꯟꯅꯗꯒꯤ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯌꯥꯔꯦ ꯍꯥꯏꯅ ꯂꯥꯎꯊꯣꯛꯄꯒꯤ ꯋꯥꯐꯝ ꯑꯁꯤ ꯀꯨꯀꯤꯁꯤꯡꯅ ꯂꯥꯎꯊꯣꯛꯎ ꯍꯥꯏꯕ ꯌꯥꯗꯅ ꯂꯥꯛꯄꯅꯤ꯫ ꯀꯨꯀꯤꯁꯤꯡꯅ ꯍꯥꯏꯔꯤꯕꯅ ꯂꯥꯎꯊꯣꯛꯇ꯭ꯔꯕꯁꯨ ꯆꯠꯅꯤꯡꯕꯁꯤꯡꯅ ꯆꯠꯄꯗ ꯑꯊꯤꯡꯕ ꯄꯤꯔꯣꯏ ꯍꯥꯏꯕꯅꯤ꯫ ꯑꯗꯨꯕꯨ ꯐ꯭ꯔꯤ ꯃꯨꯚꯃꯦꯟꯠ ꯌꯥꯔꯦ ꯍꯥꯏꯅ ꯂꯥꯎꯊꯣꯛꯇꯅ ꯆꯠꯂꯨꯕꯗ ꯊꯥꯖꯗꯕ ꯆꯤꯡꯅꯕꯁꯤꯡ ꯂꯩꯕ ꯃꯔꯝꯅ ꯀꯨꯀꯤꯁꯤꯡ ꯅꯦꯁꯅꯦꯜ ꯍꯥꯏꯋꯦꯁꯤꯡ ꯐ꯭ꯔꯤ ꯃꯨꯚꯃꯦꯟꯠ ꯌꯥꯔꯦ ꯍꯥꯏꯅ ꯂꯥꯎꯊꯣꯛꯍꯟꯅꯅꯕ ꯒꯣꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯅ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯌꯥꯔꯦ ꯍꯥꯏꯅ ꯂꯥꯎꯊꯣꯛꯍꯟꯅꯅꯕ ꯑꯀꯟꯕ ꯊꯕꯛ ꯂꯧꯈꯠꯂꯤ꯫ ꯁꯣꯏꯗꯅꯁꯨ ꯁꯨ ꯑꯦꯛꯁꯇꯦꯟꯁꯟ ꯇꯧꯔꯦ ꯍꯥꯏꯅ ꯂꯥꯎꯊꯣꯛꯄꯒ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯌꯥꯔꯦ ꯍꯥꯏꯅ ꯂꯥꯎꯊꯣꯛꯀꯅꯤ ꯍꯥꯏꯅ ꯄꯥꯎꯒꯤ ꯂꯤꯈꯨꯟꯁꯤꯡ ꯑꯁꯤꯅ ꯃꯈꯥ ꯇꯥꯅ ꯐꯣꯡꯗꯣꯛꯂꯤ꯫ ꯀꯨꯝꯖꯥ ꯏꯪ 2008ꯒꯤ ꯑꯣꯒꯁ ꯊꯥꯗ ꯀꯨꯀꯤ ꯑꯥꯔꯝ ꯒ꯭ꯔꯨꯞꯁꯤꯡꯒ ꯃꯅꯤꯄꯨꯔ ꯒꯣꯚꯔꯟꯃꯦꯟꯠ, ꯏꯟꯗꯤꯌꯥ ꯒꯣꯚꯔꯟꯃꯦꯟꯠ ꯑꯃꯗꯤ ꯀꯨꯀꯤ ꯑꯥꯔꯃꯤ ꯒ꯭ꯔꯨꯞꯁꯤꯡꯒꯤ ꯑꯝꯕ꯭ꯔꯦꯂꯥ ꯕꯣꯗꯤ ꯑꯣꯏꯔꯤꯕ UPF, KNOꯒ ꯁꯨ ꯇꯧꯅꯈꯤꯕꯅꯤ꯫ ꯁꯨꯁꯤꯡ ꯇꯧꯅꯈ꯭ꯔꯕ ꯃꯇꯨꯡ ꯆꯍꯤ ꯑꯁꯤꯒꯤ ꯑꯣꯏꯅ ꯑꯦꯛꯁꯇꯦꯟꯁꯟ ꯇꯧꯕꯒ ꯂꯣꯏꯅꯅ ꯅꯥꯀꯜ ꯑꯍꯨꯝꯒꯤ ꯑꯣꯏꯕ ꯄꯣꯂꯤꯇꯤꯀꯦꯜꯁ ꯗꯥꯏꯂꯣꯒ ꯇꯧꯅꯔꯒ ꯂꯥꯛꯂꯤꯕꯅꯤ꯫ ꯍꯧꯈꯤꯕ ꯀꯨꯝꯖꯥ ꯏꯪ 2024ꯒꯤ ꯐꯦꯕ꯭ꯔꯨꯋꯥꯔꯤ ꯊꯥꯗꯒꯤ ꯁꯨ ꯑꯦꯛꯁꯇꯦꯟꯁꯟ ꯇꯧꯗꯅ ꯂꯥꯛꯈꯤꯕꯅꯤ꯫ ꯁꯨ ꯇꯧꯅꯕꯅ ꯁꯨꯗ ꯌꯥꯎꯔꯤꯕ ꯀꯨꯀꯤ ꯑꯥꯔꯝ ꯒ꯭ꯔꯨꯞꯁꯤꯡꯅ ꯂꯥꯏꯔꯕ ꯃꯤꯌꯥꯝꯒꯤ ꯂꯩꯉꯥꯛꯅ ꯄꯤꯕ ꯆꯥꯛꯊꯨꯡ ꯃꯠꯂꯤ ꯑꯃꯗꯤ ꯏꯟꯗꯤꯌꯥ ꯒꯣꯚꯔꯟꯃꯦꯟꯠꯅ ꯁꯨꯗ ꯂꯩꯔꯤꯕ ꯀꯨꯀꯤ ꯑꯥꯔꯝ ꯒ꯭ꯔꯨꯞꯁꯤꯡꯕꯨ ꯈꯨꯠꯂꯥꯏ ꯑꯣꯏꯅ ꯁꯤꯖꯤꯟꯅꯩ ꯍꯥꯏꯅ ꯀꯨꯀꯤ CSOꯁꯤꯡ ꯃꯤꯌꯥꯝꯅ ꯀꯟꯅ ꯌꯥꯅꯤꯡꯗꯕꯒꯤ ꯃꯊꯛꯇ ꯃꯩꯇꯩꯁꯤꯡꯅꯁꯨ ꯁꯨ ꯁꯥꯡꯗꯣꯛꯄ ꯌꯥꯅꯤꯡꯗꯅ ꯂꯩꯔꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯆꯍꯤ 18ꯒꯤ ꯃꯊꯛꯇ ꯂꯩꯕꯁꯤꯡ ꯑꯥꯙꯥꯔ ꯀꯥꯔꯗ ꯄꯤꯈꯤꯔꯣꯏꯗꯧꯔꯤ꯫ ꯑꯁꯥꯝꯗ ꯃꯤꯇꯣꯞꯁꯤꯡ ꯈꯟꯗꯣꯛꯅꯕ ꯆꯠꯊꯔꯛꯄ ꯑꯀꯟꯕ ꯊꯕꯛꯁꯤꯡꯒꯤ ꯁꯔꯨꯛ ꯑꯃ ꯑꯣꯏꯅ ꯁꯦꯗꯨꯜ ꯇ꯭ꯔꯥꯏꯕꯁꯤꯡ ST, schedule ꯀꯥꯁꯁꯤꯡ SC ꯑꯃꯁꯨꯡ ꯇꯤ ꯒꯥꯔꯗꯦꯟꯁ ꯋꯥꯔꯀꯔꯁꯤꯡ ꯅꯠꯇꯅ ꯆꯍꯤ 18ꯒꯤ ꯃꯊꯛꯇ ꯂꯩꯕ ꯃꯤꯑꯣꯏꯁꯤꯡ ꯃꯇꯝ ꯈꯔ ꯑꯥꯙꯥꯔ ꯀꯥꯔꯗ ꯄꯤꯕ ꯂꯦꯞꯂꯒꯅꯤ ꯍꯥꯏꯅ ꯑꯁꯥꯝꯒꯤ CM ꯍꯤꯃꯟꯇ ꯕꯤꯁ꯭ꯋ ꯁꯔꯃꯅ ꯂꯥꯎꯊꯣꯛꯈ꯭ꯔꯦ꯫ ꯕꯣꯔꯗꯔꯗ ꯁꯦꯀ꯭ꯌꯨꯔꯤꯇꯤꯒꯤ ꯊꯕꯛ ꯂꯧꯈꯠꯄ ꯑꯃꯗꯤ ꯏꯂꯤꯒꯦꯜ ꯏꯃꯤꯒ꯭ꯔꯦꯟꯠꯁꯤꯡꯅ ꯃꯔꯤ ꯂꯩꯅꯅ ꯂꯧꯈꯤꯕ ꯋꯥꯔꯦꯞ ꯄꯜꯂꯗꯨꯅ ꯉꯁꯤ ꯆꯤꯐ ꯃꯤꯅꯤꯁꯇꯔ ꯍꯤꯃꯟꯇ ꯕꯤꯁ꯭ꯋꯅ ꯁ꯭ꯇꯦꯠ ꯀꯦꯕꯤꯅꯦꯠꯅ ꯂꯧꯈꯤꯕ ꯋꯥꯔꯦꯞ ꯂꯥꯎꯊꯣꯛꯈꯤ꯫ ꯍꯤꯃꯟꯇꯅ ꯍꯥꯏ, ꯑꯩꯈꯣꯏꯅ ꯂꯦꯞꯄ ꯂꯩꯇꯅ ꯕꯪꯒ꯭ꯂꯥꯗꯦꯁ ꯃꯆꯥꯁꯤꯡ ꯉꯝꯈꯩꯗ ꯏꯟꯊꯣꯛꯇꯨꯅ ꯂꯥꯛꯂꯤ꯫ ꯑꯁꯥꯝꯅ ꯆꯪꯁꯤꯜꯂꯛꯂꯒ ꯏꯟꯗꯤꯌꯥꯒꯤ ꯁꯤꯇꯤꯖꯦꯟꯅꯤ ꯍꯥꯏꯕ ꯃꯤꯑꯣꯏ ꯑꯃꯠꯇ ꯏꯂꯤꯒꯦꯜ ꯐꯣꯔꯦꯅꯔ ꯑꯥꯙꯥꯔ ꯀꯥꯔꯗ ꯐꯪꯍꯟꯗꯅꯕ ꯊꯕꯛ ꯂꯧꯈꯠꯄ ꯄꯥꯝꯃꯤ꯫ ꯂꯝꯕꯤ ꯑꯁꯤ ꯑꯩꯈꯣꯏꯅ ꯄꯨꯝꯊꯤꯡ ꯊꯤꯡꯖꯤꯜꯂꯤ꯫ ꯑꯁꯥꯝ ꯀꯦꯕꯤꯅꯦꯠꯀꯤ ꯃꯤꯐꯝ ꯂꯣꯏꯔꯕ ꯃꯇꯨꯡꯗ ꯂꯥꯎꯊꯣꯛꯈꯤꯕ ꯋꯥꯐꯝ ꯑꯗꯨꯒ ꯏꯔꯣꯏꯅꯅ ꯆꯤꯐ ꯃꯤꯅꯤꯁꯇꯔꯅ ꯍꯥꯏ, ꯑꯇꯣꯞꯄ ꯆꯍꯤ ꯑꯃꯒ SC, ST ꯑꯃꯁꯨꯡ ꯇꯤ ꯒꯥꯔꯗꯦꯟꯁ ꯋꯥꯔꯀꯔꯁꯤꯡ ꯅꯠꯇꯅ ꯆꯍꯤ 18ꯒꯤ ꯃꯊꯛꯇ ꯂꯩꯕ ꯃꯤꯑꯣꯏꯁꯤꯡ ꯑꯥꯙꯥꯔ ꯀꯥꯔꯗ ꯏꯁꯨ ꯇꯧꯗꯅꯕ ꯋꯥꯔꯦꯞ ꯂꯧꯔꯦ꯫ ꯑꯇꯣꯞꯄ ꯀꯝꯃꯨꯅꯤꯇꯤꯁꯤꯡꯒꯤ ꯑꯥꯙꯥꯔ ꯀꯥꯔꯗ ꯄꯥꯏꯗ꯭ꯔꯤꯕꯁꯤꯡ ꯁꯦꯞꯇꯦꯝꯕꯔ ꯊꯥ ꯐꯥꯎꯕꯒꯤ ꯃꯅꯨꯡꯗ ꯑꯥꯙꯥꯔ ꯀꯥꯔꯗ ꯂꯧꯅꯕꯒꯤ ꯇꯥꯟꯖꯥ ꯑꯃꯗꯤ ꯄꯤꯈꯤꯒꯅꯤ ꯍꯥꯏꯕ ꯋꯥꯐꯝ ꯃꯍꯥꯛꯅ ꯊꯝꯈꯤ꯫ ꯁꯦꯞꯇꯦꯝꯕꯔ ꯊꯥꯒꯤ ꯃꯅꯨꯡꯗ ꯆꯍꯤ 18 ꯁꯨꯔꯕꯁꯤꯡꯗꯤ ꯑꯥꯙꯥꯔ ꯀꯥꯔꯗꯀꯤ ꯏꯟꯔꯣꯜ ꯇꯧꯕ ꯌꯥꯒꯗꯧꯔꯤ꯫ ꯁꯦꯞꯇꯦꯝꯕꯔ ꯊꯥꯒꯤ ꯃꯇꯨꯡꯗ ꯑꯥꯙꯥꯔ ꯏꯟꯔꯣꯜ ꯇꯧꯅꯕ ꯑꯦꯄ꯭ꯂꯥꯏ ꯇꯧꯔꯛꯄꯁꯤꯡꯗꯤ ꯌꯥꯝꯅ ꯀꯨꯞꯅ ꯌꯦꯡꯁꯤꯟꯒꯅꯤ ꯍꯥꯏꯅ ꯄꯜꯂꯗꯨꯅ, ꯈ꯭ꯋꯥꯏꯗꯒꯤ ꯍꯦꯟꯅ ꯇꯥꯡꯕ ꯊꯧꯗꯣꯛꯁꯤꯡꯗꯗꯤ ꯗꯤꯁꯇ꯭ꯔꯤꯛ ꯀꯃꯤꯁꯅꯔ ꯈꯛꯇꯗ ꯑꯥꯙꯥꯔ ꯀꯥꯔꯗ ꯏꯁꯨ ꯇꯧꯒꯅꯤ꯫ DCꯁꯤꯡꯅ SB report, foreigner ꯇ꯭ꯔꯥꯏꯕꯨꯅꯦꯜ ꯔꯤꯄꯣꯔꯠꯅꯆꯤꯡꯕ ꯌꯦꯡꯂꯕ ꯃꯇꯨꯡꯗ ꯑꯥꯙꯥꯔ ꯀꯥꯔꯗ ꯏꯁꯨ ꯇꯧꯒꯅꯤ ꯍꯥꯏꯅ ꯃꯍꯥꯛꯅ ꯃꯈꯥ ꯇꯥꯈꯤ ꯍꯥꯏꯅꯁꯨ ꯄꯥꯎꯁꯤꯗ ꯃꯈꯥ ꯇꯥꯔꯛꯂꯤ꯫ ꯂꯅꯥꯏ ꯀꯣꯆꯤꯡ ꯁꯦꯟꯇꯔ ꯍꯥꯡꯗꯨꯅ ꯁꯦꯟꯗꯥꯜꯂꯝꯕ ꯂꯩꯉꯥꯛꯀꯤ ꯑꯣꯖꯥ ꯇꯔꯨꯛ MSFꯅ ꯐꯥꯈ꯭ꯔꯦ꯫ ꯂꯅꯥꯏ ꯑꯣꯏꯅ ꯀꯣꯆꯤꯡ ꯁꯦꯟꯇꯔ ꯍꯥꯡꯗꯨꯅ ꯁꯦꯟꯗꯥꯟ ꯂꯝꯕꯤ ꯆꯠꯊꯔꯝꯕ ꯂꯩꯉꯥꯛꯀꯤ ꯑꯣꯖꯥ ꯇꯔꯨꯛ ꯃꯅꯤꯄꯨꯔꯤ ꯁ꯭ꯇꯨꯗꯦꯟꯠ ꯐꯦꯗꯔꯦꯁꯟ, MSFꯅ ꯗ꯭ꯔꯥꯏꯚ ꯆꯠꯊꯗꯨꯅ ꯐꯒꯠꯄ ꯉꯝꯈ꯭ꯔꯦ꯫ ꯍꯧꯈꯤꯕ ꯖꯨꯂꯥꯏ 14ꯗ MSFꯅ ꯂꯩꯉꯥꯛꯀꯤ ꯁ꯭ꯀꯨꯜ ꯑꯃꯗꯤ ꯀꯣꯂꯦꯖꯇ ꯑꯣꯖꯥꯁꯤꯡꯅ ꯂꯅꯥꯏ ꯑꯣꯏꯅ ꯀꯣꯆꯤꯡ ꯁꯦꯟꯇꯔ ꯍꯥꯡꯕ ꯑꯃꯗꯤ ꯌꯨꯝꯗ ꯀꯣꯆꯤꯡ ꯇꯧꯕꯁꯤꯡ ꯑꯁꯤ ꯇꯣꯛꯄꯤꯅꯕ ꯑꯃꯗꯤ ꯃꯈꯣꯏꯒꯤ ꯃꯊꯛꯇ ꯌꯦꯡꯁꯤꯜꯂꯒꯅꯤ꯫ ꯂꯣꯏꯅꯅ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯅꯁꯨ ꯍꯥꯏꯔꯤꯕ ꯑꯣꯖꯥꯁꯤꯡ ꯑꯁꯤ ꯑꯦꯛꯁꯟ ꯂꯧꯈꯠꯄꯤꯅꯕ ꯂꯥꯎꯊꯣꯛꯈ꯭ꯔꯕ ꯃꯇꯨꯡ, ꯉꯁꯤ MSFꯀꯤ ꯊꯧꯃꯤꯁꯤꯡꯅ ꯀ꯭ꯋꯥꯀꯩꯊꯦꯜ ꯃꯥꯏꯀꯩꯗ ꯂꯩꯕ ꯀꯣꯆꯤꯡ ꯁꯦꯟꯇꯔ ꯑꯍꯨꯝ ꯑꯃꯗꯤ ꯀꯣꯡꯕ ꯂꯩꯁ꯭ꯔꯝ ꯂꯩꯀꯥꯏꯗ ꯂꯩꯕ ꯌꯨꯝꯗ ꯍꯥꯡꯕ ꯀꯣꯆꯤꯡ ꯁꯦꯟꯇꯔ ꯑꯃꯗ ꯆꯠꯇꯨꯅ ꯌꯦꯡꯁꯤꯜꯂꯨꯕ ꯃꯇꯝꯗ ꯂꯩꯉꯥꯛꯀꯤ ꯑꯣꯖꯥ ꯇꯔꯨꯛ ꯂꯅꯥꯏ ꯑꯣꯏꯅ ꯁꯦꯟꯗꯥꯟ ꯂꯝꯕꯤ ꯆꯠꯊꯔꯝꯕꯗꯒꯤ ꯐꯒꯠꯄ ꯉꯝꯈ꯭ꯔꯦ꯫ ꯐꯒꯠꯂꯕ ꯑꯣꯖꯥꯁꯤꯡ ꯑꯗꯨꯗꯤ ꯀ꯭ꯋꯥꯀꯩꯊꯦꯜꯗ ꯂꯩꯕ ꯁꯉꯥꯏ ꯇ꯭ꯌꯨꯇꯣꯔꯤꯌꯦꯜꯗꯒꯤ ꯂꯩꯉꯥꯛꯀꯤ ꯁ꯭ꯀꯨꯜꯁꯤꯡꯗ ꯑꯣꯖꯥ ꯑꯣꯏꯕ ꯑꯣꯖꯥ ꯃꯉꯥ ꯂꯅꯥꯏ ꯑꯣꯏꯅ ꯀꯣꯆꯤꯡ ꯁꯦꯟꯇꯔꯁꯤꯡꯗ ꯂꯥꯏꯔꯤꯛ ꯇꯥꯛꯂꯝꯕꯗꯒꯤ ꯐꯒꯠꯄ ꯉꯝꯈ꯭ꯔꯦ꯫ ꯐꯒꯠꯂꯕ ꯑꯣꯖꯥꯁꯤꯡ ꯑꯗꯨꯗꯤ ꯖꯣꯟꯁꯇꯣꯟ ꯍꯥꯌꯔ ꯁꯦꯀꯦꯟꯗꯔꯤꯗ ꯀꯦꯃꯤꯁꯇ꯭ꯔꯤꯒꯤ ꯂꯦꯛꯆꯔꯔ ꯑꯣꯏꯕ ꯑꯣꯖꯥ ꯁꯨꯔꯦꯁ, ꯃꯦꯊꯀꯤ ꯂꯦꯛꯆꯔꯔ ꯁꯟꯖꯤꯠ, ꯏꯕꯣꯇꯣꯟꯁꯅꯥ ꯍꯥꯌꯔ ꯁꯦꯀꯦꯟꯗꯔꯤ ꯁ꯭ꯀꯨꯜꯗ ꯃꯦꯊꯁꯀꯤ ꯂꯦꯛꯆꯔꯔ ꯑꯣꯏꯕ ꯑꯣꯖꯥ ꯕ꯭ꯔꯣꯖꯦꯟ, CC higher secondary ꯁ꯭ꯀꯨꯜꯒꯤ ꯐꯤꯖꯤꯛꯁꯀꯤ ꯂꯦꯛꯆꯔꯔ ꯑꯣꯖꯥ ꯕꯤꯖꯣꯏ, ꯏꯪꯂꯤꯁꯀꯤ ꯂꯦꯛꯆꯔꯔ ꯑꯣꯖꯥ ꯏꯟꯖꯨꯀꯥ ꯑꯃꯗꯤ ꯑꯣꯔꯤꯌꯦꯟꯇꯦꯜ ꯀꯣꯂꯦꯖꯗ ꯑꯦꯁꯤꯁꯇꯦꯟꯠ ꯄ꯭ꯔꯣꯐꯦꯁꯔ ꯑꯣꯏꯕ ꯑꯣꯖꯥ ꯅꯣꯡꯊꯣꯝꯕꯝ ꯁꯨꯔꯖꯤꯠ ꯍꯥꯏꯔꯤꯕ ꯃꯤꯑꯣꯏꯁꯤꯡꯁꯤꯅ ꯅꯤꯌꯝꯒꯤ ꯋꯥꯡꯃꯗ ꯂꯅꯥꯏ ꯑꯣꯏꯅ ꯀꯣꯆꯤꯡ ꯁꯦꯟꯇꯔꯁꯤꯡꯗ ꯃꯍꯩꯔꯣꯏꯁꯤꯡ ꯂꯥꯏꯔꯤꯛ ꯇꯥꯛꯇꯨꯅ ꯁꯦꯟꯗꯥꯟ ꯂꯝꯕꯤ ꯆꯠꯊꯔꯝꯕꯗꯒꯤ MSFꯀꯤ ꯊꯧꯃꯤꯁꯤꯡꯅ ꯐꯒꯠꯄ ꯉꯝꯈꯤꯕꯅꯤ꯫ ꯍꯥꯏꯔꯤꯕ ꯑꯣꯖꯥꯁꯤꯡ ꯑꯁꯤ MSFꯀꯤ ꯊꯧꯃꯤꯁꯤꯡꯅ ꯀꯣꯆꯤꯡ ꯁꯦꯟꯇꯔꯁꯤꯡꯗ ꯆꯠꯇꯨꯅ ꯌꯦꯡꯁꯤꯜꯂꯨꯕ ꯃꯇꯝꯗ ꯀꯣꯆꯤꯡ ꯁꯦꯟꯇꯔꯁꯤꯡ ꯑꯗꯨꯗ ꯂꯩꯔꯝꯈꯤꯗꯦ꯫ ꯑꯗꯨꯃꯛꯄꯨ ꯀꯣꯆꯤꯡ ꯁꯦꯟꯇꯔꯁꯤꯡ ꯑꯗꯨꯒꯤ ꯔꯦꯖꯤꯁꯇꯔ ꯐꯥꯀꯠꯇꯨꯅ ꯌꯦꯡꯂꯨꯕ ꯃꯇꯝꯗ ꯃꯈꯣꯏꯒꯤ ꯃꯃꯤꯡꯁꯤꯡ ꯑꯗꯨ ꯌꯥꯎꯔꯝꯕ ꯊꯦꯡꯅꯈꯤꯕꯅꯤ꯫ ꯍꯤꯔꯝ ꯑꯁꯤꯒꯤ ꯃꯇꯥꯡꯗ MSFꯀꯤ ꯄ꯭ꯔꯁꯤꯗꯦꯟꯠ ꯔꯣꯁꯟꯅ ꯐꯣꯡꯗꯣꯛꯈꯤꯕꯗ, ꯂꯩꯉꯥꯛꯀꯤ ꯁ꯭ꯀꯨꯜ ꯑꯃꯗꯤ ꯀꯣꯂꯦꯖꯀꯤ ꯑꯣꯖꯥꯁꯤꯡꯅ ꯇꯣꯉꯥꯟꯅ ꯕꯤꯖꯤꯅꯦꯁꯀꯤ ꯃꯑꯣꯡꯗ ꯃꯌꯨꯝꯗ ꯅꯠꯇ꯭ꯔꯒꯅ ꯄ꯭ꯔꯥꯏꯚꯦꯠ ꯀꯣꯆꯤꯡ ꯁꯦꯟꯇꯔꯁꯤꯡꯗ ꯁꯦꯟꯗꯥꯟ ꯂꯝꯕꯤ ꯆꯠꯊꯔꯤꯕꯁꯤꯡ ꯑꯁꯤ ꯂꯩꯉꯥꯛꯅ ꯑꯗꯨꯝ ꯌꯦꯡꯗꯨꯅ ꯂꯩꯔꯒꯗ꯭ꯔꯥ? ꯃꯁꯤꯒꯨꯝꯕ ꯊꯧꯑꯣꯡ ꯑꯁꯤ ꯃꯤꯌꯥꯝꯒꯤ ꯑꯃꯗꯤ ꯃꯍꯩꯔꯣꯏ ꯈꯨꯟꯅꯥꯏꯗ ꯁꯤꯡꯅꯕ ꯑꯣꯏꯕ ꯃꯔꯝꯅ MSFꯅ ꯌꯦꯡꯁꯤꯟꯕ ꯍꯧꯈꯤꯕꯅꯤ꯫ ꯂꯩꯉꯥꯛꯀꯤ ꯑꯣꯖꯥꯁꯤꯡꯅ ꯂꯅꯥꯏ ꯑꯣꯏꯅ ꯕꯤꯖꯤꯅꯦꯁ ꯇꯧꯔꯤꯕ ꯑꯁꯤ ꯁꯔꯚꯤꯁ ꯔꯨꯜ 1964ꯗ ꯌꯥꯎꯔꯤꯕ ꯄ꯭ꯔꯣꯚꯤꯖꯟ ꯃꯌꯥꯝ ꯑꯁꯤ ꯐꯣꯡꯅ ꯁꯤꯡꯅꯕꯅꯤ꯫ ꯑꯁꯤꯒꯨꯝꯕ ꯊꯧꯑꯣꯡ ꯑꯁꯤꯅ ꯃꯔꯝ ꯑꯣꯏꯔꯒ ꯂꯩꯉꯥꯛꯀꯤ ꯃꯍꯩꯂꯣꯏꯁꯪ ꯀꯌꯥ ꯑꯃ ꯁꯤꯊꯔꯛꯄꯒꯤ ꯑꯆꯧꯕ ꯃꯆꯥꯛ ꯑꯃ ꯑꯣꯏꯔꯤ꯫ ꯂꯣꯏꯅꯅ ꯑꯣꯖꯥꯁꯤꯡ ꯑꯁꯤꯅ ꯆꯠꯊꯔꯛꯂꯤꯕ ꯊꯧꯑꯣꯡ ꯑꯁꯤ ꯕꯣꯔꯗꯀꯤ ꯑꯃꯗꯤ ꯀꯥꯎꯟꯁꯤꯜꯒꯤ ꯑꯦꯛꯖꯥꯝ ꯂꯥꯛꯄ ꯃꯇꯝꯗ ꯀꯣꯏꯁꯟ ꯁꯦꯟꯇꯔꯁꯤꯡꯒ ꯄꯨꯟꯅ ꯆꯠꯃꯤꯟꯅꯔꯒ ꯃꯍꯩꯔꯣꯏꯁꯤꯡꯗ ꯀꯣꯏꯁꯟ ꯀꯌꯥ ꯄꯤꯁꯤꯟꯗꯨꯅ ꯑꯆꯧꯕ ꯏꯗꯨꯀꯦꯁꯟꯒꯤ ꯂꯝꯗ ꯕꯤꯖꯤꯅꯦꯁ ꯑꯃ ꯆꯠꯊꯔꯕ꯭ꯔꯥ ꯍꯥꯏꯕꯒꯤ ꯑꯆꯧꯕ ꯆꯤꯡꯅꯕ ꯑꯃꯁꯨ ꯂꯩꯔꯤ꯫ ꯃꯔꯝ ꯑꯗꯨꯅ ꯂꯩꯉꯥꯛꯀꯤ ꯑꯣꯖꯥꯁꯤꯡꯅ ꯂꯅꯥꯏ ꯑꯣꯏꯅ ꯁꯦꯟꯗꯥꯟ ꯂꯝꯕꯤ ꯆꯠꯊꯔꯝꯂꯤꯕ ꯑꯣꯖꯥꯁꯤꯡ ꯑꯁꯤꯒꯤ ꯃꯊꯛꯇ ꯂꯩꯉꯥꯛꯀꯤ ꯃꯥꯏꯀꯩꯗꯒꯤ ꯑꯊꯨꯕ ꯃꯇꯝꯗ ꯑꯦꯛꯁꯟ ꯂꯧꯈꯠꯀꯗꯕꯅꯤ꯫ ꯀꯔꯤꯒꯨꯝꯕ ꯂꯧꯈꯠꯇꯕ ꯇꯥꯔꯕꯗꯤ MSFꯅ ꯃꯅꯤꯄꯨꯔ ꯃꯤꯌꯥꯝꯒ ꯂꯣꯏꯅꯅ ꯑꯀꯟꯕ ꯈꯣꯡꯊꯥꯡ ꯀꯌꯥ ꯆꯪꯁꯤꯜꯂꯒꯅꯤ ꯍꯥꯏꯅꯁꯨ ꯐꯣꯡꯗꯣꯛꯈꯤ꯫ ꯉꯔꯥꯡ MSFꯅ ꯀ꯭ꯋꯥꯀꯩꯊꯦꯜꯗ ꯂꯩꯕ ꯁꯉꯥꯏ ꯇ꯭ꯌꯨꯇꯣꯔꯤꯌꯦꯜꯁ, ꯑꯦꯛꯁꯦꯂꯦꯟꯁ ꯇ꯭ꯌꯨꯇꯣꯔꯤꯌꯦꯜꯁ ꯑꯃꯁꯨꯡ ꯑꯦꯗꯚꯥꯟꯁ ꯀꯣꯆꯤꯡ ꯑꯃꯗꯤ ꯀꯣꯡꯕ ꯂꯥꯏꯁ꯭ꯔꯝ ꯂꯩꯀꯥꯏ ꯌꯨꯝꯗ ꯍꯥꯡꯕ ꯀꯣꯆꯤꯡ ꯁꯦꯟꯇꯔ ꯑꯃꯗ ꯗ꯭ꯔꯥꯏꯚ ꯆꯠꯊꯈꯤ꯫ ꯂꯣꯏꯅꯅ ꯃꯈꯥ ꯇꯥꯅꯁꯨ MSFꯅ ꯑꯇꯣꯞꯄ ꯃꯐꯝꯁꯤꯡꯗ ꯂꯩꯔꯤꯕ ꯀꯣꯆꯤꯡ ꯁꯦꯟꯇꯔꯁꯤꯡꯗ ꯃꯈꯥ ꯇꯥꯅ ꯗ꯭ꯔꯥꯏꯚ ꯆꯠꯊꯈꯤꯒꯅꯤ ꯍꯥꯏꯔꯦꯅꯁꯨ ꯄꯥꯎ ꯑꯁꯤꯗ ꯃꯈꯥ ꯇꯥꯅ ꯐꯣꯡꯗꯣꯛꯂꯤ꯫ ꯊꯦꯡꯊꯥꯡ ꯑꯍꯨꯝꯂꯛꯇ IDPꯁꯤꯡ ꯃꯌꯨꯝꯗ ꯍꯟꯖꯤꯟꯍꯟꯒꯅꯤ ꯍꯥꯏꯕ ꯊꯧꯔꯥꯡꯗ ꯃꯣꯔꯦ, ꯀꯥꯡꯄꯣꯛꯄꯤ ꯑꯃꯁꯨꯡ ꯆꯨꯔꯆꯥꯟꯄꯨꯔꯗꯒꯤ ꯂꯥꯟꯖꯦꯜꯂꯛꯄꯁꯤꯡ ꯌꯥꯎꯔꯝꯗ꯭ꯔꯦ ꯍꯥꯏꯔꯤ꯫ ꯃꯣꯔꯦ ꯑꯃꯁꯨꯡ ꯆꯨꯔꯆꯥꯟꯄꯨꯔꯗꯒꯤ ꯂꯥꯟꯖꯦꯜꯂꯛꯄꯁꯤꯡꯒꯤ ꯀꯃꯤꯇꯤ ꯑꯍꯨꯝꯒꯤ ꯃꯤꯍꯨꯠ ꯃꯥꯄꯟꯅ ꯒꯣꯚꯔꯅꯔ ꯎꯅꯗꯨꯅ ꯃꯈꯣꯏꯕꯨ ꯍꯟꯖꯤꯟꯍꯟꯒꯗꯕ ꯃꯇꯝ ꯄꯤꯕꯤꯌꯨ ꯍꯥꯏꯖꯈ꯭ꯔꯦ꯫ ꯃꯣꯔꯦ, ꯀꯥꯡꯄꯣꯛꯄꯤ ꯑꯃꯁꯨꯡ ꯆꯨꯔꯆꯥꯟꯄꯨꯔꯗꯒꯤ ꯂꯥꯟꯖꯦꯜꯂꯛꯈꯤꯕꯁꯤꯡ ꯃꯌꯨꯝꯗ ꯍꯟꯖꯤꯟꯕꯒꯤ ꯋꯥꯐꯝꯗꯤ ꯃꯊꯪ ꯆꯍꯤ ꯏꯪ 2026ꯀꯤ ꯃꯥꯔꯆ ꯃꯇꯨꯡꯗ ꯈꯟꯅꯔꯁꯤ ꯍꯥꯏꯔꯛꯂꯦ ꯍꯥꯏꯔꯤ꯫ ꯃꯅꯤꯄꯨꯔ ꯂꯩꯉꯥꯛꯀꯤ ꯃꯥꯏꯀꯩꯗꯒꯤ ꯆꯤꯐ ꯁꯦꯀ꯭ꯔꯦꯇꯔꯤ ꯑꯣꯏꯔꯝꯕ ꯄ꯭ꯔꯁꯥꯟꯠ ꯀꯨꯃꯥꯔ ꯁꯤꯡꯍꯅ ꯃꯃꯥꯡ ꯊꯥꯒꯤ 4ꯗ ꯍꯣꯇꯦꯜ ꯏꯝꯐꯥꯜꯒꯤ ꯁꯉꯥꯏ ꯍꯣꯜꯗ ꯄꯥꯡꯊꯣꯛꯈꯤꯕ Manipur State Commission for Scheduled Tribes, MSCSTꯒꯤ ꯑꯅꯤꯁꯨꯕ ꯃꯄꯣꯛ ꯀꯨꯝꯑꯣꯟ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕꯒꯤ ꯈꯨꯗꯣꯡꯆꯥꯕ ꯂꯧꯔꯗꯨꯅ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯃꯦ 3, ꯏꯪ 2023ꯗꯒꯤ ꯊꯣꯛꯂꯛꯈꯤꯕ ꯂꯥꯟ ꯑꯁꯤꯗ ꯃꯔꯝ ꯑꯣꯏꯔꯗꯨꯅ ꯔꯤꯂꯤꯐ ꯀꯦꯝꯞꯁꯤꯡꯗ ꯆꯪꯖꯐꯝ ꯂꯧꯔꯛꯂꯤꯕ IDPꯁꯤꯡꯕꯨ ꯆꯠꯂꯤꯕ ꯆꯍꯤ ꯑꯁꯤꯒꯤ ꯗꯤꯁꯦꯝꯕꯔ ꯐꯥꯎꯕꯗ ꯇꯥꯡꯀꯛ ꯑꯍꯨꯝꯂꯛ ꯊꯣꯛꯅ ꯃꯁꯥꯒꯤ ꯃꯌꯨꯝ ꯃꯌꯨꯝꯗ ꯍꯟꯖꯤꯟꯍꯟꯗꯨꯅ ꯔꯤꯂꯤꯐ ꯀꯦꯝꯞꯁꯤꯡ ꯊꯣꯡ ꯂꯣꯟꯁꯤꯟꯅꯅꯕ ꯄꯥꯟꯗꯝ ꯊꯝꯂꯤ ꯍꯥꯏꯈ꯭ꯔꯕꯁꯨ, ꯃꯁꯥꯒꯤ ꯃꯌꯨꯝꯗ ꯍꯟꯖꯤꯟꯕ ꯌꯥꯗꯕ IDPꯁꯤꯡꯅ ꯂꯩꯉꯥꯛꯅ ꯁꯥꯕ ꯄ꯭ꯔꯤ ꯐꯦꯕ꯭ꯔꯤꯀꯦꯇꯦꯗ ꯍꯥꯎꯁꯁꯤꯡꯗ ꯂꯩꯈꯤꯒꯅꯤ ꯍꯥꯏꯅ ꯐꯣꯡꯗꯣꯛꯈꯤꯕꯒꯤ ꯆꯞ ꯆꯥꯕ ꯃꯁꯛ ꯑꯗꯨ ꯃꯁꯛ ꯉꯁꯤ ꯊꯣꯛꯂꯛꯈ꯭ꯔꯦ꯫ ꯍꯥꯏꯕꯗꯤ, ꯉꯔꯥꯡ ꯅꯨꯃꯤꯗꯥꯡ ꯄꯨꯡ 12ꯒ ꯃꯤꯅꯤꯠ 15 ꯔꯣꯝ ꯇꯥꯔꯛꯄꯗꯒꯤ ꯍꯧꯔꯗꯨꯅ ꯃꯣꯔꯦ ꯑꯃꯁꯨꯡ ꯆꯨꯔꯆꯥꯟꯄꯨꯔꯗꯒꯤ ꯂꯥꯟꯖꯦꯜꯂꯛꯇꯨꯅ ꯍꯧꯖꯤꯛ ꯐꯥꯎꯕ ꯔꯤꯂꯤꯐ ꯀꯦꯝꯞꯁꯤꯡꯗ ꯆꯪꯖꯐꯝ ꯂꯧꯔꯛꯂꯤꯕ ꯃꯤꯑꯣꯏꯁꯤꯡꯒꯤ ꯀꯃꯤꯇꯤ ꯑꯍꯨꯝꯒꯤ ꯃꯤꯍꯨꯠ ꯃꯥꯄꯟꯅ ꯔꯥꯖ ꯚꯋꯟꯗ ꯒꯣꯚꯔꯅꯔꯒ ꯎꯅꯈ꯭ꯔꯦ꯫ ꯒꯣꯚꯔꯅꯔꯒ ꯎꯅꯕꯗ ꯋꯥꯔꯤ ꯁꯥꯟꯅꯕꯗ ꯃꯩꯇꯩ ꯀꯥꯎꯟꯁꯤꯜ ꯃꯣꯔꯦ ꯑꯃꯁꯨꯡ Committee on Protection of Meitei Victims ꯃꯣꯔꯦꯒꯤ ꯃꯤꯍꯨꯠ ꯇꯔꯨꯛ ꯑꯃꯁꯨꯡ ꯆꯨꯔꯆꯥꯟꯄꯨꯔꯗꯒꯤ ꯂꯥꯟꯖꯦꯜꯂꯛꯈꯤꯕ IDPꯁꯤꯡꯒꯤ ꯆꯨꯔꯆꯥꯟꯄꯨꯔ ꯌꯨꯅꯥꯏꯇꯦꯗ ꯀꯃꯤꯇꯤꯒꯤ ꯃꯤꯍꯨꯠ ꯑꯍꯨꯝ, ꯄꯨꯟꯅ ꯃꯤꯍꯨꯠ ꯃꯥꯄꯟꯅ ꯁꯔꯨꯛ ꯌꯥꯈꯤ ꯍꯥꯏꯔꯤ꯫ ꯃꯣꯔꯦ ꯑꯃꯁꯨꯡ ꯆꯨꯔꯆꯥꯟꯄꯨꯔꯗꯒꯤ ꯂꯥꯟꯖꯦꯜꯂꯛꯈꯤꯕ IDPꯁꯤꯡꯒꯤ ꯀꯃꯤꯇꯤꯁꯤꯡꯒ ꯎꯅꯈꯤꯕꯒꯤ ꯋꯥꯐꯝ ꯔꯥꯖ ꯚꯋꯟꯒꯤ ꯒꯚꯔꯅꯔ ꯁꯦꯀ꯭ꯔꯦꯇꯔꯤꯌꯦꯠꯇꯒꯤꯁꯨ ꯑꯣꯐꯤꯁꯤꯌꯦꯜ ꯑꯣꯏꯅ ꯑꯏꯕ ꯆꯦꯔꯣꯜ ꯑꯃ ꯐꯣꯡꯗꯣꯔꯛꯈꯤ ꯍꯥꯏꯔꯤ꯫ ꯆꯦꯔꯣꯜ ꯑꯁꯤꯅ ꯍꯥꯏꯕꯒꯤ ꯃꯇꯨꯡ ꯏꯟꯅꯗꯤ, ꯉꯔꯥꯡ ꯇꯣꯉꯥꯟ ꯇꯣꯉꯥꯟꯕ IDPꯁꯤꯡꯒꯤ CSOꯁꯤꯡꯒꯤ ꯃꯤꯍꯨꯠꯁꯤꯡꯒ ꯒꯚꯔꯅꯔꯒ ꯎꯅꯈ꯭ꯔꯦ꯫ ꯃꯈꯣꯏꯅ ꯃꯥꯌꯣꯛꯅꯔꯤꯕ ꯑꯋꯥ ꯑꯅꯥ ꯑꯃꯗꯤ ꯈꯨꯗꯣꯡꯆꯥꯗꯕꯁꯤꯡ ꯒꯚꯔꯅꯔꯗ ꯄꯥꯎꯗꯝꯈ꯭ꯔꯦ꯫ ꯃꯤꯍꯨꯠꯁꯤꯡ ꯑꯗꯨꯅ ꯂꯝꯕꯤꯒꯤ ꯐꯤꯕꯝ ꯐꯒꯠꯍꯟꯅꯕ, ꯃꯈꯣꯏꯕꯨ ꯃꯁꯥꯒꯤ ꯃꯌꯨꯝꯗ ꯑꯃꯨꯛ ꯍꯟꯅ ꯈꯨꯟꯗꯥ ꯂꯩꯇꯥꯍꯟꯅꯕ, ꯂꯥꯟꯖꯦꯟꯅꯔꯛꯄꯗ ꯌꯥꯎꯕ ꯃꯍꯩꯔꯣꯏꯁꯤꯡꯒꯤ ꯃꯍꯩ ꯇꯝꯕꯒꯤ ꯋꯥꯐꯝ, ꯑꯅꯥ ꯂꯥꯌꯦꯡ ꯑꯃꯁꯨꯡ ꯃꯈꯣꯏꯒꯤ ꯌꯨꯝ ꯀꯩ ꯅꯧꯅ ꯁꯥꯕꯒꯤ ꯃꯇꯥꯡꯗꯁꯨ ꯒꯚꯔꯅꯔꯗ ꯃꯔꯤ ꯂꯩꯅꯕ ꯋꯥꯐꯝꯁꯤꯡ ꯐꯣꯡꯗꯣꯛꯈꯤ ꯍꯥꯏꯔꯤ꯫ ꯖꯤꯔꯤꯕꯥꯝꯗ ꯇꯥꯕ ꯀꯃꯥꯟꯗꯣꯁꯤꯡꯒꯤ ꯔꯣꯇꯦꯁꯟꯗ ꯄꯦꯟꯅꯗꯕ ꯌꯥꯎꯅꯔꯤ꯫ ꯍꯧꯈꯤꯕ ꯏꯪ 2023ꯒꯤ ꯃꯦ 3ꯗꯒꯤ ꯁ꯭ꯇꯦꯠ ꯑꯁꯤꯗ ꯊꯣꯛꯂꯛꯈꯤꯕ ꯏꯔꯥꯡ ꯑꯁꯤꯒ ꯃꯔꯤ ꯂꯩꯅꯅ ꯖꯤꯔꯤꯕꯥꯝꯗ ꯍꯥꯟꯅꯗꯒꯤ ꯂꯩꯔꯤꯕ ꯀꯃꯥꯟꯗꯣꯁꯤꯡꯒꯤ ꯃꯊꯛꯇ ꯑꯍꯦꯟꯕ ꯇꯤꯝꯁꯤꯡ ꯊꯥꯖꯤꯟꯗꯨꯅ ꯃꯐꯝ ꯑꯗꯨꯒꯤ ꯂꯣ ꯑꯦꯟ ꯑꯣꯔꯗꯔ ꯉꯥꯛꯄꯗ ꯃꯇꯦꯡ ꯄꯥꯡꯅꯕ ꯍꯥꯏꯗꯨꯅ ꯂꯩꯔꯛꯈꯤꯕ ꯀꯃꯥꯟꯗꯣꯒꯤ ꯇꯤꯝꯁꯤꯡꯒꯤ ꯃꯔꯛꯇ ꯔꯣꯇꯦꯁꯟ ꯑꯣꯏꯅ ꯇ꯭ꯔꯥꯟꯁꯐꯔ ꯇꯧꯕꯒꯤ ꯊꯕꯛꯇ ꯄꯦꯟꯅꯗꯕ ꯄꯥꯔꯁꯣꯅꯦꯜꯁꯤꯡ ꯌꯥꯎꯅꯔꯤ ꯍꯥꯏꯔꯤ꯫ ꯄ꯭ꯔꯦꯁꯅ ꯐꯪꯕ ꯄꯥꯎꯒꯤ ꯂꯤꯈꯨꯟ ꯑꯃꯒꯤ ꯃꯇꯨꯡ ꯏꯟꯅ, ꯂꯝꯗꯝ ꯑꯁꯤꯗ ꯐꯨꯔꯨꯞ ꯑꯅꯤꯒꯤ ꯃꯔꯛꯇ ꯑꯆꯧꯕ ꯏꯔꯥꯡ ꯊꯣꯛꯂꯛꯇꯨꯅ ꯃꯤꯁꯤ ꯃꯤꯅꯥ ꯀꯌꯥ ꯑꯃ ꯌꯥꯎꯔꯛꯄꯗꯒꯤ ꯃꯗꯨꯕꯨ ꯀꯟꯇ꯭ꯔꯣꯜ ꯇꯧꯅꯅꯕ ꯇꯝꯄꯥꯛꯀꯤ ꯗꯤꯁꯇ꯭ꯔꯤꯛꯁꯤꯡꯗ ꯑꯦꯇꯦꯆ ꯇꯧꯗꯨꯅ ꯂꯩꯕ ꯀꯃꯥꯟꯗꯣꯒꯤ ꯇꯤꯝꯁꯤꯡ ꯑꯗꯨ ꯃꯇꯝ ꯃꯇꯝꯒꯤ ꯑꯣꯏꯅ ꯃꯣꯔꯦ ꯑꯃꯗꯤ ꯖꯤꯔꯤꯗ ꯑꯦꯗꯤꯁꯅꯦꯜ ꯇꯤꯝ ꯑꯣꯏꯅ ꯊꯥꯔꯒ ꯂꯥꯛꯈꯤꯕꯅꯤ꯫ ꯏꯔꯥꯡ ꯌꯥꯝꯅ ꯀꯜꯂꯤꯉꯩ, ꯈꯨꯠꯂꯥꯏ ꯄꯥꯏꯕꯁꯤꯡꯒꯤ ꯃꯔꯛꯇ ꯑꯀꯟꯕ ꯅꯣꯡꯃꯩ ꯀꯥꯞꯅꯔꯤꯉꯩ ꯃꯇꯝꯗꯗꯤ ꯑꯦꯗꯤꯁꯅꯦꯜ ꯇꯤꯝ ꯑꯣꯏꯅ ꯆꯠꯂꯤꯕ ꯀꯃꯥꯟꯗꯣꯁꯤꯡ ꯑꯗꯨꯅ ꯊꯣꯏꯗꯣꯛꯅ ꯃꯈꯣꯏ ꯇ꯭ꯔꯥꯟꯁꯐꯔ ꯇꯧꯕꯤꯌꯨ ꯍꯥꯏꯕꯒꯤ ꯋꯥꯐꯝ ꯂꯩꯈꯤꯗꯦ꯫ ꯊꯣꯛꯂꯤꯕ ꯏꯔꯥꯡꯁꯤꯡ ꯑꯗꯨꯕꯨ ꯂꯥꯛꯁꯤꯟꯕ ꯍꯥꯏꯕꯁꯤ ꯃꯈꯣꯏꯒꯤ ꯃꯊꯧꯅꯤ ꯈꯟꯗꯨꯅ ꯑꯗꯨꯃꯛ ꯗ꯭ꯌꯨꯇꯤ ꯇꯧꯔꯒ ꯂꯥꯛꯈꯤ꯫ ꯏꯔꯥꯡ ꯅꯦꯝꯊꯔꯛꯂꯕ ꯃꯇꯝ ꯑꯁꯤꯗꯗꯤ ꯖꯤꯔꯤꯕꯥꯝ ꯑꯃꯁꯨꯡ ꯃꯣꯔꯦꯗ ꯂꯩꯔꯤꯕ ꯀꯃꯥꯟꯗꯣ ꯄꯥꯔꯁꯣꯅꯦꯜꯁꯤꯡ ꯑꯁꯤ ꯔꯣꯇꯦꯁꯟ ꯇꯧꯔꯒ ꯇ꯭ꯔꯥꯟꯁꯐꯔ ꯇꯧꯔꯒ ꯂꯥꯛꯈꯤ꯫ ꯃꯣꯔꯦꯗ ꯇꯥꯔꯤꯕ ꯀꯃꯥꯟꯗꯣꯁꯤꯡ ꯑꯁꯤ ꯊꯥ 3 3ꯒꯤ ꯑꯣꯏꯅ ꯔꯣꯇꯦꯁꯟ ꯇꯧꯅꯩ꯫ ꯑꯗꯣ ꯖꯤꯔꯤꯕꯥꯝꯒꯤ ꯑꯣꯏꯅꯗꯤ ꯃꯗꯨꯒꯤ ꯊꯣꯏꯗꯣꯛꯄ ꯃꯃꯤ ꯇꯥꯗꯕꯗꯒꯤ ꯄꯦꯟꯅꯗꯕ ꯌꯥꯎꯔꯛꯂꯦ ꯍꯥꯏꯔꯤ꯫ ꯖꯤꯔꯤꯕꯥꯝꯗ ꯍꯥꯟꯅ ꯀꯃꯥꯟꯗꯣꯒꯤ ꯇꯤꯝ 10 ꯂꯩꯔꯛꯈꯤ꯫ ꯇꯤꯝ ꯑꯃꯗ ꯀꯃꯥꯟꯗꯣꯅ ꯄꯥꯔꯁꯣꯅꯦꯜ ꯇꯔꯦꯠ ꯅꯤꯄꯥꯟ ꯁꯥꯏ꯫ ꯏꯔꯥꯡ ꯑꯁꯤ ꯊꯣꯛꯂꯛꯄꯗ ꯖꯤꯔꯤꯕꯥꯝꯗ ꯀꯃꯥꯟꯗꯣꯒꯤ ꯇꯤꯝ 17 ꯂꯩꯔꯒ ꯂꯥꯛꯈꯤꯕꯅꯤ꯫ ꯍꯧꯈꯤꯕ ꯃꯃꯥꯡꯒꯤ ꯆꯍꯤ ꯏꯪ 2024ꯒꯤ ꯖꯨꯟ ꯊꯥꯗꯒꯤ ꯆꯪꯈꯤꯕ ꯀꯃꯥꯟꯗꯣ ꯇꯤꯝꯁꯤꯡꯒꯤ ꯃꯅꯨꯡꯗ ꯍꯧꯖꯤꯛ ꯐꯥꯎꯕ ꯆꯍꯤ 1ꯒ ꯊꯥ 2 ꯐꯥꯖꯤꯜꯂꯛꯂꯕ ꯐꯥꯎꯕ ꯑꯗꯨꯃꯛ ꯂꯩꯕꯁꯨ ꯌꯥꯎꯔꯤ꯫ ꯑꯗꯨꯕꯨ ꯍꯧꯈꯤꯕ ꯆꯍꯤ ꯑꯁꯤꯒꯤ ꯖꯨꯟ 21ꯗ ꯀꯃꯥꯟꯗꯣ ꯇꯤꯝ ꯇꯔꯦꯠ ꯖꯤꯔꯤꯕꯥꯝꯗꯒꯤ ꯍꯥꯟꯅ ꯂꯩꯔꯝꯕ ꯗꯤꯁꯇ꯭ꯔꯤꯛꯁꯤꯡꯗ ꯇ꯭ꯔꯥꯟꯁꯐꯔ ꯇꯧꯈ꯭ꯔꯦ꯫ ꯑꯗꯨꯕꯨ ꯍꯥꯟꯅꯗꯒꯤ ꯂꯩꯔꯛꯄ ꯑꯔꯤꯕ ꯇꯤꯝꯁꯤꯡꯒꯤ ꯑꯣꯏꯅꯗꯤ ꯇ꯭ꯔꯥꯟꯁꯐꯔ ꯇꯧꯕꯗ ꯂꯩꯍꯧꯕ ꯌꯥꯎꯔꯤ꯫ ꯑꯗꯨꯕꯨ ꯃꯈꯣꯏꯗꯒꯤ ꯀꯣꯟꯅ ꯆꯪꯂꯛꯈꯤꯕ ꯇꯤꯝꯁꯤꯡꯒꯤ ꯃꯅꯨꯡꯗꯁꯨ ꯖꯤꯔꯤꯕꯥꯝ ꯊꯥꯗꯣꯛꯄ ꯌꯥꯎꯈ꯭ꯔꯦ ꯍꯥꯏꯔꯤꯅꯁꯨ ꯄꯥꯎꯁꯤꯗ ꯃꯈꯥ ꯇꯥꯔꯤ꯫ ꯀꯨꯀꯤ-ꯖꯧꯅ ꯅꯥꯒꯥꯒꯤ ꯍꯤꯁꯇꯣꯔꯤꯕꯨ ꯃꯥꯂꯦꯝꯒꯤ ꯃꯤꯌꯥꯝꯗ ꯂꯥꯟꯅ ꯎꯍꯟꯕ ꯌꯥꯔꯣꯏ, UNC꯫ ꯀꯨꯀꯤ-ꯖꯧ ꯀꯝꯃꯨꯅꯤꯇꯤꯅ ꯃꯅꯤꯄꯨꯔꯗ ꯏꯊꯅꯤꯛ ꯚꯥꯏꯑꯣꯂꯦꯟꯁ ꯊꯣꯛꯂꯛꯄ ꯍꯧꯔꯛꯄ ꯃꯇꯝꯗ Union Government, Israel Prime Minister, European Union ꯑꯃꯁꯨꯡ UNꯅꯆꯤꯡꯕꯗ ꯊꯥꯈꯤꯕ ꯆꯦꯔꯣꯜꯗ ꯅꯥꯒꯥꯒꯤ ꯍꯤꯁꯇ꯭ꯔꯤꯕꯨ ꯁꯦꯝꯗꯣꯛ ꯁꯥꯗꯣꯛꯄ ꯑꯔꯥꯟꯕ ꯋꯥꯐꯝ ꯀꯌꯥ ꯌꯥꯎꯈꯤꯕꯗꯨꯅ ꯃꯅꯤꯄꯨꯔꯗ ꯂꯩꯔꯤꯕ ꯅꯥꯒꯥꯁꯤꯡꯗ ꯍꯛꯊꯦꯡꯅꯅ ꯁꯣꯛꯍꯜꯂꯦ ꯍꯥꯏꯅ ꯌꯨꯅꯥꯏꯇꯦꯗ ꯅꯥꯒꯥ ꯀꯥꯎꯟꯁꯤꯜꯅ ꯊꯥꯈꯤꯕ ꯆꯦꯔꯣꯜ ꯑꯗꯨꯕꯨ ꯀꯟꯅ ꯌꯥꯅꯤꯡꯗꯕ ꯐꯣꯡꯗꯣꯔꯛꯂꯤ꯫ UNCꯅ ꯊꯥꯗꯣꯔꯛꯄ ꯆꯦꯔꯣꯜ ꯑꯗꯨꯝ ꯑꯃꯅ ꯍꯥꯏ, ꯃꯅꯤꯄꯨꯔꯗ ꯃꯤꯇꯩ ꯑꯃꯁꯨꯡ ꯀꯨꯀꯤ-ꯖꯧ ꯑꯅꯤꯒꯤ ꯃꯔꯛꯇ ꯀꯟꯐ꯭ꯂꯤꯛ ꯍꯦꯛ ꯊꯣꯛꯂꯛꯄꯗꯒꯤ ꯃꯅꯤꯄꯨꯔꯗ ꯏꯪ ꯇꯞ ꯍꯟꯖꯤꯜꯂꯛꯅꯕ ꯍꯣꯠꯅꯕ ꯌꯥꯕ ꯊꯕꯛꯁꯤꯡ UNCꯅ ꯇꯧꯗꯨꯅ ꯂꯥꯛꯂꯕꯁꯨ ꯉꯁꯤ ꯐꯥꯎꯕ ꯏꯔꯥꯡ ꯑꯁꯤ ꯂꯣꯏꯁꯤꯟꯕ ꯉꯝꯗꯅ ꯂꯩꯔꯤ꯫ ꯃꯔꯛꯁꯤꯗ ꯀꯨꯀꯤ-ꯖꯧ ꯀꯝꯃꯨꯅꯤꯇꯤꯒꯤ ꯃꯥꯏꯀꯩꯗꯒꯤ ꯊꯥꯗꯣꯔꯛꯄ ꯆꯦꯔꯣꯜ ꯃꯦꯃꯣꯔꯦꯟꯗꯝ ꯈꯨꯗꯤꯡꯃꯛꯇ ꯅꯥꯒꯥꯒꯤ ꯄꯨꯋꯥꯔꯤꯕꯨ ꯁꯦꯝꯗꯣꯛ ꯁꯥꯗꯣꯛꯄ ꯋꯥꯐꯝ ꯀꯌꯥ ꯌꯥꯎꯔꯛꯄ ꯑꯁꯤꯅ ꯅꯥꯒꯥ ꯃꯤꯌꯥꯝꯅ ꯈꯣꯏꯁꯥꯎꯅꯕ ꯑꯃ ꯄꯣꯛꯍꯜꯂꯤ꯫ ꯀꯨꯝꯖꯥ ꯏꯪ 2016ꯇ ꯑꯅꯧꯕ ꯗꯤꯁꯇ꯭ꯔꯤꯛ ꯁꯦꯝꯈꯤꯕ ꯑꯗꯨ ꯅꯥꯒꯥꯁꯤꯡꯅ ꯌꯥꯅꯤꯡꯗꯦ, ꯉꯁꯤꯁꯨ ꯌꯥꯅꯤꯡꯗ꯭ꯔꯤ꯫ ꯁꯦꯅꯥꯄꯇꯤ ꯑꯃꯁꯨꯡ ꯆꯥꯟꯗꯦꯜ ꯗꯤꯁꯇ꯭ꯔꯤꯛ ꯊꯨꯒꯥꯏꯗꯨꯅ ꯑꯅꯧꯕ ꯗꯤꯁꯇ꯭ꯔꯤꯛꯅꯤ ꯁꯦꯝꯈꯤꯕꯗꯨ ꯑꯦꯗꯃꯤꯅꯤꯁꯇ꯭ꯔꯦꯇꯤꯞꯀꯤ ꯈꯨꯗꯣꯡꯆꯥꯅꯕꯅꯤ ꯍꯥꯏꯕ ꯋꯥꯐꯝꯗ ꯈꯨꯗꯣꯡꯆꯥꯕ ꯂꯧꯔꯒ ꯀꯣꯡꯒ꯭ꯔꯦꯁ ꯂꯩꯉꯥꯛꯅ ꯆꯠꯊꯈꯤꯕ ꯊꯧꯑꯣꯡ꯫ ꯃꯇꯥ ꯑꯁꯤꯗ ꯁꯦꯅꯥꯄꯇꯤ ꯑꯃꯁꯨꯡ ꯆꯥꯟꯗꯦꯜ ꯗꯤꯁꯇ꯭ꯔꯤꯛꯇꯒꯤ ꯁꯦꯠꯇꯣꯛꯂꯒ ꯁꯦꯝꯈꯤꯕ ꯗꯤꯁꯇ꯭ꯔꯤꯛ ꯑꯅꯤ ꯑꯁꯤ ꯌꯥꯎꯅ ꯁꯦꯄꯔꯦꯠ ꯑꯦꯗꯃꯤꯅꯤꯁꯇ꯭ꯔꯦꯁꯟ ꯑꯃꯒꯤ ꯗꯤꯃꯥꯟ ꯇꯧꯔꯛꯄ ꯅꯥꯒꯥꯁꯤꯡꯅ ꯌꯥꯕ ꯉꯝꯂꯣꯏ꯫ ꯃꯇꯝ ꯑꯗꯨꯗ ꯑꯅꯧꯕ ꯗꯤꯁꯇ꯭ꯔꯤꯛ ꯑꯅꯤ ꯁꯦꯝꯈꯤꯕ ꯑꯗꯨ ꯚꯔꯆꯨꯋꯦꯂꯤ ꯀꯨꯀꯤ ꯈꯛꯇꯒꯤ ꯏꯁꯨꯗꯅꯤ, ꯃꯁꯤꯗ ꯖꯧ ꯌꯥꯎꯗꯦ꯫ ꯃꯔꯝ ꯑꯁꯤꯅ ꯀꯨꯀꯤ-ꯖꯧꯒꯤ ꯃꯥꯏꯀꯩꯗꯒꯤ ꯇꯣꯉꯥꯟ ꯇꯣꯉꯥꯟꯕ ꯑꯣꯊꯣꯔꯤꯇꯤꯁꯤꯡꯗ ꯄꯤꯈꯤꯕ ꯃꯦꯃꯣꯔꯦꯟꯗꯝ ꯑꯗꯨꯗ ꯇꯦꯔꯤꯇꯣꯔꯤꯌꯦꯜꯒꯤ ꯃꯇꯥꯡꯗ ꯑꯔꯥꯟꯕ ꯋꯥꯐꯝ ꯀꯌꯥ ꯑꯃ ꯊꯝꯗꯨꯅ ꯑꯣꯊꯣꯔꯤꯇꯤꯁꯤꯡꯕꯨ ꯑꯄꯪꯕ ꯁꯤꯕꯅꯤ ꯍꯥꯏꯔꯤ꯫ ꯀꯨꯀꯤ ꯍꯥꯏꯕ ꯃꯃꯤꯡ ꯑꯁꯤ ꯀꯨꯝꯖꯥ ꯏꯪ 1830, 40 ꯑꯗꯨꯋꯥꯏꯗ ꯇꯥꯕ ꯍꯧꯔꯛꯈꯤꯕꯅꯤ꯫ ꯃꯔꯝ ꯑꯁꯤꯅ ꯀꯨꯀꯤ ꯍꯤꯜ ꯍꯥꯏꯅ ꯏꯖꯔꯦꯜꯒꯤ ꯄ꯭ꯔꯥꯏꯝ ꯃꯤꯅꯤꯁꯇꯔꯗ ꯄꯤꯈꯤꯕ ꯃꯦꯃꯣꯔꯦꯟꯗꯝꯒꯤ ꯃꯔꯤꯁꯨꯕ ꯄꯔꯥꯗ ꯌꯥꯎꯔꯤꯕ ꯋꯥꯐꯝ ꯑꯗꯨ ꯄꯨꯝꯂꯥ ꯂꯥꯟꯕꯅꯤ꯫ ꯃꯦꯃꯣꯔꯦꯟꯗꯝ ꯑꯗꯨꯗ ꯀꯨꯀꯤ ꯁ꯭ꯇꯦꯠ ꯁꯦꯝꯅꯕ ꯖꯧ ꯃꯤꯌꯥꯝ ꯌꯥꯎꯗꯦ, ꯑꯥꯎꯇꯔ ꯃꯅꯤꯄꯨꯔ ꯍꯥꯏꯗꯨꯅ ꯑꯔꯥꯟꯕ ꯋꯥꯐꯝ ꯀꯌꯥ ꯊꯝꯂꯤ꯫ ꯃꯔꯝ ꯑꯁꯤꯅ ꯅꯥꯒꯥꯒꯤ ꯄꯨꯋꯥꯔꯤꯕꯨ ꯂꯥꯟꯅ ꯁꯦꯝꯗꯣꯛ ꯁꯥꯗꯣꯛꯅꯕ ꯍꯣꯠꯅꯔꯛꯄꯗ ꯅꯥꯒꯥꯁꯤꯡꯅ ꯇꯨꯃꯤꯟꯅ ꯌꯦꯡꯗꯨꯅ ꯂꯩꯔꯣꯏ ꯍꯥꯏꯕ ꯋꯥꯐꯝꯁꯨ UNCꯅ ꯊꯝꯂꯛꯂꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯇꯦꯟꯇꯛꯅ ꯄꯥꯎ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ꯫